ꯍꯦꯜꯂꯣ ꯃꯌꯥꯝ, ꯁꯤꯒꯤ ꯚꯤꯗꯤꯑꯣꯁꯦ ꯀꯩꯅꯣ ꯑꯣꯏꯗꯣꯏꯅꯦꯕ, ꯅꯣꯡ ꯀꯟꯅ ꯇꯥꯔꯤꯉꯩ ꯇꯥꯏꯃꯤꯡꯒꯤꯗꯣ ꯑꯗꯨꯗ ꯑꯣꯏꯗꯣꯏꯅꯦꯕꯀꯣ. ꯅꯣꯡ ꯇꯥꯔꯤꯉꯩ ꯇꯥꯏꯃꯤꯡ, ꯏꯁꯤꯡ ꯆꯥꯎꯔꯒ ꯈꯔ ꯍꯥꯡꯈꯤꯕ ꯇꯥꯏꯃꯤꯡꯗꯣ ꯑꯗꯨꯗ ꯆꯠꯂꯒ ꯅꯝꯍꯧꯕ ꯚꯤꯗꯤꯑꯣ ꯑꯣꯏꯗꯣꯏꯅꯦ. ꯑꯩꯁꯨ ꯄꯣꯠ ꯆꯩ ꯂꯩꯕ ꯈꯣꯠꯄ ꯆꯠꯄꯗ ꯚꯤꯗꯤꯑꯣ ꯁꯨꯝ ꯅꯝꯃꯛꯄꯅꯦꯕꯀꯣ. ꯁꯤꯁꯦ ꯍꯟꯗꯛ ꯏꯁꯤꯡ ꯆꯥꯎꯕꯩꯗꯣ ꯀꯦꯊꯂꯤꯛ ꯁ꯭ꯀꯨꯜ ꯃꯃꯥꯡꯅꯦ, ꯑꯩꯈꯣꯏ ꯍꯥꯏ ꯁ꯭ꯀꯨꯜꯒꯤ. ꯑꯩꯁꯨ ꯁꯤꯗ ꯀꯩꯅꯣ ꯇꯧꯔꯛꯑꯦꯕꯀꯣ. ꯌꯥꯝ ꯅꯨꯡꯁꯤꯌꯦ, ꯌꯥꯝ ꯃꯦꯃꯣꯔꯤ ꯂꯩꯍꯧꯔꯦ, ꯌꯥꯝ ꯅꯨꯡꯁꯤ ꯁ꯭ꯀꯨꯜꯁꯦ. ꯆꯪꯅꯤꯡꯉꯦ ꯍꯥꯏꯕ ꯌꯥꯝꯅ, ꯑꯗꯣ ꯆꯪꯕꯗꯤ ꯌꯥꯔꯔꯣꯏ. ꯅꯨꯡꯗꯤ ꯌꯥꯝ ꯅꯨꯡꯁꯤ, ꯆꯪꯗꯤ ꯌꯥꯝ ꯆꯪꯅꯤꯡꯉꯦꯕꯀꯣ. ꯏꯁꯤꯡ ꯀꯩꯀꯥ, ꯂꯧꯕꯨꯛ ꯀꯩꯀꯥ ꯊꯨꯝꯕ ꯈꯣꯠꯄꯗꯨꯅꯦ, ꯁꯤ ꯁꯣꯔꯣꯛ ꯀꯩꯀꯥꯗꯨꯅꯦ. ꯁꯣꯔꯣꯛꯁꯦ ꯂꯣꯏ ꯊꯨꯝꯖꯤꯟꯕꯒꯤ ꯑꯣꯏꯕꯗꯣ ꯑꯗꯨꯒꯤꯗꯣ ꯑꯣꯏꯗꯣꯏꯅꯦ. ꯏꯁꯤꯡ ꯆꯥꯎꯔꯤꯉꯩ ꯃꯅꯨꯡꯗ ꯅꯝꯖꯍꯧꯕꯅꯦꯕꯀꯣ ꯑꯩꯅ ꯚꯤꯗꯤꯑꯣꯁꯦ. ꯑꯗꯣ ꯑꯩꯁꯨ ꯚꯤꯗꯤꯑꯣꯁꯦ ꯊꯥꯒꯠꯀꯦ ꯇꯧꯔꯒ ꯈꯤꯇꯪꯁꯨ ꯊꯦꯡꯈ꯭ꯔꯦ, ꯐꯔꯛ ꯈꯔ ꯇꯥꯈ꯭ꯔꯦꯕꯀꯣ. ꯑꯗꯨꯅꯦ, ꯑꯗꯣ ꯑꯗꯨꯝ ꯍꯥꯞꯆꯔꯛꯀꯦ. ꯑꯗꯨꯝ ꯑꯩꯅ ꯆꯠꯄ ꯈꯣꯠꯄ, ꯑꯗꯨꯝ ꯅꯣꯡ ꯇꯥꯔꯤꯉꯩꯒꯤ, ꯏꯁꯤꯡ ꯆꯥꯎꯔꯤꯉꯩꯒꯤꯗꯨꯗ ꯃꯇꯦꯛ ꯈꯔ ꯀꯣꯏꯔꯨꯕ ꯈꯣꯠꯂꯨꯕ, ꯏꯁꯤꯡ ꯆꯥꯎꯕ ꯌꯦꯡꯉꯨꯕꯒꯤ ꯚꯤꯗꯤꯑꯣ ꯑꯣꯏꯗꯣꯏꯅꯦꯕꯀꯣ ꯁꯤꯁꯦ. ꯁꯤꯒꯤ ꯚꯤꯗꯤꯑꯣꯁꯤꯅ ꯑꯃꯨꯛ ꯑꯩꯅ ꯏꯁꯤꯡ ꯀꯩꯀꯥꯒꯤ ꯚꯤꯗꯤꯑꯣꯗꯣ ꯌꯦꯡꯉꯨꯕꯗꯣ ꯑꯗꯨꯒꯤ ꯅꯨꯃꯤꯠ ꯅꯣꯡꯉꯥꯜꯂꯒ ꯃꯊꯪꯒꯤ ꯅꯨꯃꯤꯠꯇꯣ ꯑꯗꯨꯗ ꯑꯣꯏꯗꯣꯏꯅꯦ. 2 days ꯁꯨꯕꯩꯗ ꯍꯩꯖꯤꯡꯄꯣꯠ ꯅꯨꯃꯤꯠꯀꯤ ꯑꯣꯏꯗꯣꯏꯅꯦꯕꯀꯣ. ꯁꯤ ꯅꯨꯃꯤꯠꯁꯤꯗꯗꯤ ꯈꯔꯗꯤ ꯑꯗꯨꯝ ꯅꯨꯡꯁꯥ ꯈꯔ ꯁꯥꯔꯦ, ꯑꯗꯨꯝ ꯗꯥꯎ ꯌꯥꯔꯦꯕꯀꯣ. ꯑꯗꯨꯝ ꯑꯩꯅ ꯚꯤꯗꯤꯑꯣꯁꯦ ꯑꯗꯨꯝ ꯄꯨꯂꯞ ꯑꯣꯏꯅ ꯑꯗꯨꯝ ꯁꯦꯝꯃꯒꯦꯅ ꯁꯨꯃꯥꯏꯅ ꯇꯧꯔꯒ ꯁꯦꯝꯈꯤꯕꯅꯦ. ꯑꯗꯒꯤ ꯚꯤꯗꯤꯑꯣꯁꯤꯁꯨ ꯍꯩꯖꯤꯡꯄꯣꯠ ꯆꯠꯄꯒꯤ ꯚꯤꯗꯤꯑꯣꯁꯤꯁꯨ ꯌꯥꯝ ꯁꯥꯡꯕ ꯅꯠꯇꯦꯗ, ꯁꯨꯝ ꯚꯤꯗꯤꯑꯣꯁꯦ ꯑꯗꯨꯝ ꯃꯇꯦꯛ ꯑꯃ ꯀꯩ ꯑꯃ ꯁꯨꯝ ꯃꯦꯃꯣꯔꯤ ꯑꯣꯏꯅꯕ ꯈꯣꯠꯅꯕꯅ ꯑꯗꯨꯝ ꯁꯦꯝꯖꯍꯧꯕꯅꯦꯕꯀꯣ. ꯑꯗꯒꯤ ꯏꯁꯤꯡ ꯈꯤꯇꯪ ꯈꯤꯇꯪ ꯇꯧꯔꯁꯨ ꯚꯤꯗꯤꯑꯣꯁꯦ ꯌꯥꯝꯅ ꯇꯦꯜꯂꯗꯕ, ꯑꯗꯨꯒꯤ ꯄꯨꯂꯞ ꯑꯗꯨꯝ ꯁꯦꯝꯃꯒꯦꯅ ꯁꯦꯝꯈꯤꯕꯅꯦ. ꯑꯗꯣ ꯍꯩꯖꯤꯡꯄꯣꯠ ꯆꯠꯄꯒꯤ ꯚꯤꯗꯤꯑꯣꯁꯦ ꯌꯥꯝ ꯁꯥꯡꯅ ꯅꯝꯃꯛꯇ꯭ꯔꯦꯕꯀꯣ. ꯑꯩ ꯄꯣꯄꯥꯡ ꯄꯤꯔꯝꯃꯒ ꯑꯗꯨꯝ ꯍꯜꯂꯛꯑꯦ. ꯃꯊꯪꯒꯤ ꯚꯤꯗꯤꯑꯣꯗ ꯑꯃꯨꯛ ꯊꯦꯡꯅꯔꯁꯦ. ꯑꯩꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ ꯑꯃꯇꯪꯒ ꯀꯃꯦꯟꯒꯁꯨ ꯇꯧꯕꯤꯔꯝꯃꯣ. ꯕꯥꯏ.